ꯑꯍꯥꯟꯕ ꯃꯛꯇꯗ ꯃꯌꯥꯝ ꯄꯨꯝꯅꯃꯛꯄꯨ ꯇꯥꯕꯨꯅꯨꯡꯒꯤ ꯂꯤꯛꯂꯥꯡ ꯍꯥꯏꯅ ꯈꯪꯅꯕ ꯆꯦꯅꯦꯜ ꯑꯁꯤꯒꯤ ꯃꯥꯏꯀꯩꯗꯒꯤ ꯀꯨꯂꯕꯤꯙꯨ ꯂꯣꯡꯖꯝꯅ ꯏꯀꯣꯛꯅꯣꯟꯅ ꯈꯨꯔꯨꯝꯖꯔꯤ꯫ ꯉꯁꯤꯒꯤ ꯋꯥꯔꯤꯒꯤ ꯃꯃꯤꯡ ꯄꯥꯞꯀꯤ ꯃꯍꯩ꯫ ꯑꯗꯨꯗꯤ ꯋꯥꯔꯤ ꯑꯁꯤ ꯍꯧꯖꯔꯒꯦ꯫ ꯊꯥꯏꯅ ꯃꯃꯥꯡꯉꯩꯗ ꯂꯨꯈ꯭ꯔꯥꯕꯤ ꯑꯃ ꯂꯩꯔꯝꯃꯤ꯫ ꯃꯍꯥꯛꯀꯤ ꯃꯆꯥ ꯑꯍꯨꯝꯅꯤ꯫ ꯃꯈꯣꯏꯒꯤ ꯃꯅꯨꯡꯗ ꯅꯨꯄꯤꯅ ꯑꯍꯜꯅꯤ, ꯑꯗꯨꯒ ꯑꯅꯤꯗꯨꯅ ꯅꯤꯄꯥ ꯉꯥꯛꯇꯅꯤ꯫ ꯃꯆꯥ ꯑꯍꯜꯗꯨꯗꯤ ꯄꯨꯡꯀꯛ ꯆꯥꯎꯔꯦ, ꯂꯩꯁꯥꯕꯤ ꯐꯥꯔꯛꯂꯦ, ꯌꯥꯏꯃꯗꯨꯅ ꯆꯍꯤ 23ꯃꯨꯛ ꯁꯨꯔꯦ, ꯑꯗꯨꯒ ꯑꯇꯣꯟꯕꯗꯨꯗꯤ ꯌꯥꯝꯅ ꯄꯤꯛꯂꯤ, ꯃꯃꯥꯒ ꯀꯌꯥ ꯊꯥꯅꯗ꯭ꯔꯤ꯫ ꯂꯨꯈ꯭ꯔꯥꯕꯤ ꯑꯗꯨ ꯅꯨꯃꯤꯠ ꯈꯨꯗꯤꯡꯒꯤ ꯆꯥꯉꯟ ꯆꯥꯔꯒ ꯃꯈꯣꯏꯒꯤ ꯏꯪꯈꯣꯜꯗ ꯍꯧꯕ ꯃꯅꯥ ꯃꯁꯤꯡ ꯌꯣꯟꯕ ꯀꯩꯊꯦꯜꯗ ꯍꯦꯛ ꯍꯦꯛ ꯆꯠꯂꯤ꯫ ꯅꯨꯃꯤꯠ ꯈꯨꯗꯤꯡꯒꯤ ꯃꯍꯥꯛꯅ ꯀꯩꯊꯦꯜ ꯆꯠꯂꯝꯗꯥꯏꯗ ꯃꯆꯥ ꯑꯇꯣꯟꯕꯗꯨ ꯀꯨꯞꯅ ꯁꯦꯟꯅꯧ, ꯉꯟꯅ ꯍꯜꯂꯛꯀꯅꯤ ꯍꯥꯏꯅ ꯃꯆꯥꯁꯤꯡꯗ ꯍꯦꯛ ꯍꯦꯛ ꯍꯥꯏꯔꯝꯃꯤ꯫ ꯅꯣꯡꯃꯗꯤ ꯏꯊꯥ ꯊꯥꯖꯗꯅ ꯂꯨꯈ꯭ꯔꯥꯕꯤ ꯑꯗꯨ ꯀꯩꯊꯦꯜꯗ ꯃꯅꯥ ꯃꯁꯤꯡ ꯌꯣꯟꯕ ꯆꯠꯈꯤꯕꯗꯒꯤ ꯌꯨꯝꯗ ꯍꯜꯂꯛꯈꯤꯔꯝꯗꯦ꯫ ꯑꯇꯣꯞꯄ ꯅꯤꯄꯥ ꯑꯃꯗ ꯃꯌꯨꯝ ꯄꯥꯟꯊꯣꯛꯈꯤꯔꯝꯃꯤ꯫ ꯅꯨꯃꯤꯗꯥꯡ ꯐꯅ ꯊꯦꯡꯂ ꯐꯥꯎꯕ ꯃꯃꯥꯅ ꯍꯜꯂꯛꯇꯕꯗꯨꯗ ꯈꯔ ꯒ꯭ꯌꯥꯟ ꯇꯥꯔꯕ ꯃꯆꯤꯟ ꯃꯧꯄ꯭ꯋꯥ ꯑꯅꯤꯗꯨꯗꯤ ꯅꯨꯡꯁꯥ ꯊꯤꯔꯝꯃꯤ꯫ ꯂꯣꯏꯅꯅ ꯑꯇꯣꯟꯕ ꯑꯉꯥꯡ ꯑꯗꯨꯁꯨ ꯃꯕꯨꯛ ꯂꯥꯝꯂꯗꯨꯅ ꯅꯤꯡꯉꯥꯏ ꯇꯧꯕ ꯍꯧꯔꯛꯂꯝꯃꯤ꯫ ꯄꯨꯝꯅꯃꯛꯇꯨ ꯇꯥꯟꯖꯥ ꯉꯥꯏꯗꯨꯅ ꯂꯩꯔꯤꯕ ꯍꯤꯡꯆꯥꯕꯤ ꯑꯃꯅ ꯈꯪꯂꯝꯃꯤ꯫ ꯃꯇꯥꯡ ꯆꯥꯔꯦ ꯈꯟꯗꯨꯅ ꯍꯤꯡꯆꯥꯕꯤ ꯑꯗꯨꯅ ꯂꯨꯈ꯭ꯔꯥꯕꯤ ꯑꯗꯨꯒꯤ ꯌꯨꯝꯗ ꯆꯪꯂꯛꯂꯝꯃꯤ꯫ ꯃꯍꯥꯛꯅ ꯊꯣꯡꯗ ꯊꯤꯟꯗꯨꯅ ꯀꯧꯔꯛꯂꯝꯃꯤ, "ꯏꯕꯦꯝꯃ, ꯏꯃꯥ ꯂꯥꯛꯑꯦ, ꯊꯣꯡ ꯍꯥꯡꯉꯣ"꯫ ꯂꯩꯁꯥꯕꯤꯗꯨꯅ ꯏꯃꯨꯡꯗꯒꯤ ꯈꯨꯝꯂꯛꯂꯝꯃꯤ, "ꯏꯃꯥꯒꯤ ꯃꯈꯣꯜ ꯃꯥꯟꯗꯤꯌꯦ, ꯊꯣꯡ ꯍꯥꯡꯕ ꯉꯝꯖꯔꯣꯏ"꯫ ꯍꯤꯡꯆꯥꯕꯤꯗꯨꯅ ꯈꯣꯟꯖꯦꯜ ꯏꯪꯅ ꯂꯨꯈ꯭ꯔꯥꯕꯤꯗꯨꯒꯤ ꯃꯇꯧ ꯇꯝꯂꯗꯨꯅ ꯑꯃꯨꯛ ꯍꯟꯅ ꯀꯧꯔꯛꯂꯝꯃꯤ, "ꯏꯃꯥꯒꯤ ꯏꯕꯦꯝꯃ, ꯏꯃꯥꯅꯤꯅꯦ ꯑꯩꯁꯦ, ꯊꯣꯡꯁꯦ ꯈꯔ ꯊꯨꯅ ꯍꯥꯡꯉꯨꯅꯦ"꯫ ꯇꯥꯟꯖꯥꯗꯨꯗ ꯑꯇꯣꯟꯕ ꯑꯉꯥꯡꯗꯨꯁꯨ "ꯏꯃꯥꯅꯤ, ꯏꯃꯥꯅꯤ, ꯊꯣꯡ ꯍꯥꯡꯉꯣ" ꯍꯥꯏꯅ ꯅꯤꯡꯉꯥꯏ ꯇꯧꯕ ꯍꯧꯔꯛꯂꯝꯃꯤ꯫ ꯇꯧꯐꯝ ꯈꯪꯗ꯭ꯔꯗꯨꯅ ꯂꯩꯁꯥꯕꯤ ꯑꯗꯨꯅ ꯊꯣꯡꯗꯨ ꯍꯦꯛ ꯍꯥꯡꯗꯣꯛꯂꯨꯔꯦ꯫ ꯊꯣꯡ ꯍꯦꯛ ꯍꯥꯡꯗꯣꯛꯄꯒ ꯑꯀꯤꯕꯒꯤ ꯁꯛꯇꯝ ꯂꯧꯔꯕ ꯍꯤꯡꯆꯥꯕꯤ ꯑꯗꯨ ꯊꯨꯅ ꯌꯥꯡꯅ ꯏꯃꯨꯡꯗ ꯆꯪꯂꯛꯂꯝꯃꯤ꯫ ꯏꯃꯨꯡꯗ ꯍꯦꯛ ꯆꯪꯂꯛꯄꯒ ꯍꯤꯡꯆꯥꯕꯤꯗꯨꯅ ꯍꯥꯏꯔꯛꯂꯝꯃꯤ, "ꯀꯗꯥꯏ, ꯑꯇꯣꯟꯕꯗꯨ ꯑꯩꯉꯣꯟꯗ ꯄꯤꯔꯛꯎ, ꯃꯕꯨꯛ ꯂꯥꯝꯂꯝꯂꯅꯤ, ꯑꯩ ꯑꯃꯨꯛꯇ ꯄꯥꯝꯕꯤꯒꯦ"꯫ ꯑꯁꯤ ꯍꯥꯏꯗꯨꯅ ꯑꯇꯣꯟꯕ ꯑꯉꯥꯡꯗꯨ ꯍꯤꯡꯆꯥꯕꯤꯗꯨꯅ ꯇꯥꯞ ꯂꯧꯔꯒ ꯐꯃꯨꯡꯂꯣꯝꯗ ꯄꯨꯁꯤꯟꯈꯤꯔꯝꯃꯤ꯫ ꯑꯗꯨꯗꯒꯤꯗꯤ ꯍꯤꯡꯆꯥꯕꯤꯗꯨꯅ ꯑꯉꯥꯡꯗꯨ ꯍꯥꯠꯇꯣꯛꯂꯕ ꯃꯇꯨꯡꯗ ꯃꯈꯣꯡ ꯃꯈꯨꯠ ꯄꯣꯛ ꯄꯣꯛ ꯊꯦꯛꯇꯨꯅ ꯆꯥꯕ ꯍꯧꯔꯛꯂꯝꯃꯤ꯫ ꯃꯈꯣꯜꯗꯨ ꯇꯥꯕꯗ ꯃꯆꯤꯟ ꯃꯧꯄ꯭ꯋꯥꯗꯨ ꯀꯤꯕꯅ ꯅꯤꯛꯂꯝꯃꯤ꯫ ꯀꯤꯅ ꯀꯤꯅ ꯂꯩꯁꯥꯕꯤꯗꯨꯅ ꯍꯥꯏꯔꯛꯂꯝꯃꯤ, "ꯏꯃꯥ, ꯀꯔꯤꯅꯣ ꯈꯤꯇ ꯆꯥꯒꯦ"꯫ ꯍꯤꯡꯆꯥꯕꯤꯅ ꯈꯨꯝꯂꯛꯂꯝꯃꯤ, "ꯃꯈꯥ ꯊꯪꯒꯤ ꯅꯅꯦꯅ ꯊꯝꯕꯧ ꯃꯇꯦꯛ ꯑꯃ ꯄꯤꯔꯛꯄꯅꯤ, ꯃꯗꯨ ꯆꯥꯕꯅꯤꯗ, ꯅꯪꯁꯨ ꯆꯥꯅꯤꯡꯂꯕꯗꯤ ꯆꯥꯎ"꯫ ꯑꯁꯤ ꯍꯥꯏꯗꯨꯅ ꯑꯉꯥꯡꯗꯨꯒꯤ ꯈꯣꯡꯕꯤ ꯑꯃ ꯄꯣꯛ ꯊꯦꯛꯇꯨꯅ ꯂꯩꯁꯥꯕꯤꯗꯨꯗ ꯄꯤꯔꯛꯂꯝꯃꯤ꯫ ꯃꯗꯨ ꯎꯕꯗ ꯂꯩꯁꯥꯕꯤꯗꯨ ꯊꯃꯣꯏ ꯀꯥꯏꯈ꯭ꯔꯦ, ꯃꯈꯣꯜ ꯊꯣꯛꯇꯨꯅ ꯀꯞꯂꯛꯂꯦ꯫ ꯊꯨꯅꯃꯛ ꯃꯍꯥꯛꯅ ꯎꯄꯥꯏ ꯑꯃ ꯄꯨꯊꯣꯛꯇꯨꯅ ꯍꯥꯏꯔꯛꯏ, "ꯏꯃꯥ, ꯑꯩ ꯈꯣꯡ ꯌꯥꯝꯅ ꯍꯥꯝꯅꯤꯡꯂꯦ, ꯏꯕꯨꯡꯉꯣ ꯉꯥꯏꯍꯟꯗꯨꯅ ꯃꯅꯤꯡꯗ ꯍꯥꯝꯂꯨꯔꯒꯦ"꯫ ꯍꯤꯡꯆꯥꯕꯤꯗꯨꯅ ꯃꯆꯤꯟ ꯃꯧꯄ꯭ꯋꯥꯗꯨ ꯆꯦꯟꯈ꯭ꯔꯅꯤ ꯈꯟꯗꯨꯅ ꯊꯧꯔꯤ ꯂꯤꯁꯥꯡ ꯑꯃ ꯄꯨꯊꯣꯛꯇꯨꯅ ꯀꯣꯡꯒꯣꯏ ꯁꯦꯝꯂꯒ ꯂꯩꯁꯥꯕꯤꯗꯨꯒꯤ ꯃꯉꯛꯁꯝꯗ ꯍꯨꯛꯆꯤꯜꯂꯝꯃꯤ꯫ ꯑꯗꯨꯒ ꯊꯧꯔꯤꯒꯤ ꯑꯇꯣꯞꯄ ꯃꯆꯤꯜ ꯑꯗꯨꯅ ꯍꯤꯡꯆꯥꯕꯤꯗꯨꯅ ꯄꯥꯏꯍꯧꯔꯝꯃꯤ꯫ ꯑꯁꯨꯝꯅ ꯃꯆꯤꯟ ꯃꯧꯄ꯭ꯋꯥꯗꯨ ꯃꯩ ꯑꯃ ꯄꯥꯏꯔꯒ ꯃꯅꯤꯡꯂꯣꯝꯗ ꯊꯣꯛꯂꯛꯂꯦ꯫ ꯃꯐꯝꯗꯨ ꯍꯦꯛ ꯌꯧꯕꯒ ꯂꯩꯁꯥꯕꯤꯗꯨꯅ ꯃꯧꯄ꯭ꯋꯥ ꯅꯤꯄꯥꯗ ꯍꯥꯏꯔꯛꯏ, "ꯏꯕꯨꯡꯉꯣ, ꯅꯪ ꯍꯥꯟꯅ ꯊꯪꯅꯕ ꯈꯨꯜꯁꯤ ꯇꯥꯟꯅ ꯆꯦꯜꯂꯝꯃꯨ, ꯑꯗꯨꯒ ꯊꯣꯡ ꯍꯥꯡꯗꯣꯛꯄꯤꯅꯕ ꯀꯧꯔꯝꯃꯨ, ꯑꯩ ꯑꯃꯨꯛ ꯊꯨꯅ ꯆꯦꯜꯂꯛꯀꯦ"꯫ ꯑꯁꯨꯝꯅ ꯃꯧꯄ꯭ꯋꯥ ꯅꯤꯄꯥꯗꯨ ꯊꯥꯗꯣꯛꯈ꯭ꯔꯕ ꯃꯇꯨꯡꯗ ꯉꯥꯏꯍꯥꯛ ꯈꯣꯡ ꯍꯥꯝꯁꯤꯟꯅꯔꯒ ꯃꯉꯛꯁꯝꯗꯒꯤ ꯊꯧꯔꯤꯗꯨ ꯂꯧꯊꯣꯛꯇꯨꯅ ꯃꯍꯥꯛꯅ ꯄꯨꯔꯛꯂꯤꯕ ꯏꯁꯤꯡ ꯀꯣꯜ ꯑꯗꯨꯗ ꯍꯨꯛꯆꯤꯜꯂꯦ꯫ ꯑꯗꯨꯒꯤ ꯃꯇꯨꯡꯗ ꯃꯍꯥꯛꯁꯨ ꯊꯨꯅ ꯌꯥꯡꯅ ꯆꯦꯜꯂꯛꯂꯦ꯫ ꯑꯁꯨꯝ ꯆꯦꯜꯂꯛꯄꯅ ꯃꯍꯥꯛꯁꯨ ꯃꯧꯄ꯭ꯋꯥ ꯅꯤꯄꯥꯒꯤ ꯃꯅꯥꯛ ꯌꯧꯔꯛꯂꯦ꯫ ꯇꯥꯟꯖꯥ ꯆꯥꯅꯔꯨꯗꯨꯅ ꯌꯨꯝ ꯑꯃꯁꯨ ꯊꯣꯡ ꯍꯥꯡꯗꯣꯔꯛꯇꯨꯅ ꯃꯆꯤꯟ ꯃꯧꯄ꯭ꯋꯥꯗꯨ ꯏꯃꯨꯡꯂꯣꯝꯗ ꯆꯦꯟꯁꯤꯟꯈ꯭ꯔꯦ꯫ ꯑꯁꯣꯝꯗꯅ ꯍꯤꯡꯆꯥꯕꯤ ꯑꯗꯨꯅ ꯑꯇꯣꯟꯕ ꯑꯉꯥꯡ ꯑꯗꯨ ꯆꯥꯊꯣꯛꯂꯕ ꯃꯇꯨꯡꯗ ꯉꯁꯥꯏ ꯈꯣꯡ ꯍꯥꯝꯕ ꯊꯣꯛꯈꯤꯕ ꯃꯆꯤꯟ ꯃꯧꯄ꯭ꯋꯥꯗꯨ ꯈꯪꯅꯤꯡ ꯅꯤꯡꯁꯤꯡꯂꯛꯂꯦ꯫ ꯃꯍꯥꯛꯅ ꯊꯧꯔꯤ ꯑꯗꯨ
ꯈꯪꯆꯤꯡ ꯆꯤꯡꯗꯨꯅ ꯌꯦꯡꯕꯗ ꯏꯁꯤꯡ ꯀꯣꯟ ꯑꯍꯥꯡꯕ ꯑꯣꯏꯅ ꯀ꯭ꯔꯣꯡ ꯀ꯭ꯔꯣꯡ ꯂꯥꯎꯅ ꯆꯪꯂꯛꯂꯦ꯫ ꯂꯥꯛꯆꯩꯗ ꯍꯥꯏꯅ ꯈꯟꯗꯨꯅ ꯌꯨꯝꯗꯨꯗꯒꯤ ꯊꯣꯛꯈꯤꯔꯝꯃꯤ꯫ ꯅꯣꯡꯉꯥꯜꯂꯦ꯫ ꯊꯣꯛꯈ꯭ꯔꯤꯕ ꯊꯧꯗꯣꯛ ꯄꯨꯝꯕ ꯃꯆꯤꯟ ꯃꯧꯄ꯭ꯋꯥꯅ ꯂꯩꯔꯝꯂꯤꯕ ꯌꯨꯝꯕꯨ ꯑꯗꯨꯗ ꯂꯤꯗꯨꯅ ꯇꯥꯍꯜꯂꯦ꯫ ꯋꯥꯔꯤ ꯄꯨꯝꯕ ꯇꯥꯔꯕ ꯇꯨꯡꯗ ꯌꯨꯝꯕꯨ ꯑꯗꯨꯅ ꯍꯥꯏꯔꯛꯏ, "ꯏꯕꯦꯝꯃ, ꯉꯁꯤꯗꯤ ꯅꯆꯤꯟ ꯅꯨꯄꯥꯅ ꯏꯄꯥꯒꯤ ꯌꯨꯝꯒꯤ ꯊꯕꯛ ꯏꯪꯈꯥꯡ ꯈꯔ ꯁꯨꯗꯣꯛꯂꯝꯂꯣ, ꯑꯗꯨꯒ ꯍꯣꯔꯦꯟꯋꯥꯏ ꯅꯃꯥꯒꯤ ꯂꯩꯐꯝ ꯇꯥꯛꯄꯤꯔꯒꯦ꯫" ꯃꯁꯤꯒꯤ ꯃꯇꯨꯡꯗ ꯃꯆꯤꯟ ꯃꯧꯄ꯭ꯋꯥꯅ ꯌꯨꯝꯕꯨ ꯑꯗꯨꯒꯤ ꯇꯧꯕ ꯌꯥꯕ ꯊꯕꯛ ꯇꯧꯔꯕ ꯃꯇꯨꯡꯗ ꯆꯥꯛꯁꯨ ꯊꯣꯡꯗꯣꯛꯄꯤꯔꯦ꯫ ꯃꯈꯣꯏ ꯄꯨꯟꯅ ꯆꯥꯃꯤꯟꯅꯔꯕ ꯇꯨꯡꯗ ꯌꯨꯝꯕꯨ ꯑꯗꯨꯅ ꯍꯥꯏꯔꯛꯏ, "ꯇꯨ ꯑꯥꯗ ꯌꯨꯝ ꯑꯃꯒꯤ ꯃꯥꯡꯒꯣꯜꯗ ꯐꯤ ꯁꯥꯔꯤꯕꯁꯦ ꯉꯔꯥꯡ ꯆꯦꯜꯂꯛꯄ ꯅꯨꯄꯤꯅꯤ, ꯑꯗꯨꯒ ꯃꯅꯥꯛꯇ ꯍꯤꯗꯥꯛ ꯊꯛꯂꯤꯕꯁꯤꯅ ꯃꯥꯒꯤ ꯅꯨꯄꯥꯅꯤ꯫ ꯅꯃꯥ ꯃꯥꯟꯕ꯭ꯔꯥ ꯌꯦꯡꯂꯨꯆꯣ꯫" ꯑꯗꯨꯗꯒꯤꯗꯤ ꯃꯈꯣꯏ ꯑꯅꯤꯅ ꯌꯨꯝꯗꯨꯒꯤ ꯃꯅꯥꯛꯇ ꯆꯪꯁꯤꯟꯗꯨꯅ ꯌꯦꯡꯂꯨꯕꯗ ꯐꯤ ꯁꯥꯔꯤꯕꯤ ꯅꯨꯄꯤ ꯑꯗꯨ ꯃꯈꯣꯏꯒꯤ ꯃꯃꯥ ꯑꯣꯏꯔꯝꯈꯤ꯫ ꯆꯦꯟꯁꯤꯟꯗꯨꯅ ꯏꯃꯥ ꯍꯥꯏꯅ ꯆꯞ ꯃꯥꯟꯅꯅ ꯀꯧꯔꯝꯃꯤ꯫ ꯇꯥꯟꯖꯥꯗꯨꯗ ꯍꯤꯗꯥꯛ ꯊꯛꯇꯨꯅ ꯂꯩꯔꯤꯕ ꯅꯤꯄꯥ ꯑꯗꯨꯅ ꯍꯥꯏꯔꯛꯏ, "ꯅꯨꯄꯤ, ꯅꯪꯕꯨ ꯅꯆꯥ ꯑꯃꯠꯇ ꯂꯩꯇꯦ ꯍꯥꯏꯗꯥꯏꯅꯦ?" ꯑꯗꯨꯗꯒꯤ ꯅꯨꯄꯤ ꯑꯗꯨꯅ ꯈꯨꯝꯂꯛꯏ, "ꯀꯗꯥꯏꯗꯒꯤꯅꯣ, ꯃꯁꯛꯀ ꯑꯃꯠꯇ ꯈꯪꯗꯦꯗ, ꯄꯨꯂꯞ ꯆꯦꯟꯁꯤꯜꯂꯛꯇꯨꯅ ꯏꯃꯥꯒ ꯍꯥꯏꯅ ꯍꯦꯛꯇ ꯀꯧꯔꯛꯏꯁꯤꯅꯤ꯫" ꯋꯥꯍꯩꯁꯤꯡꯗꯨ ꯇꯥꯕꯗ ꯃꯆꯤꯟ ꯃꯧꯄ꯭ꯋꯥ ꯑꯅꯤꯅ ꯀꯞꯂꯗꯨꯅ ꯍꯥꯏꯔꯛꯏ, "ꯏꯃꯥ, ꯅꯆꯥ ꯑꯩꯈꯣꯏꯕꯨ ꯈꯪꯗ꯭ꯔꯕꯔோ? ꯀꯔꯤꯒꯤꯅꯣ ꯏꯃꯥꯅ ꯑꯩꯈꯣꯏꯕꯨ ꯍꯨꯟꯗꯣꯛꯂꯝꯂꯒ ꯆꯠꯂꯤꯕꯕꯣ?" ꯃꯈꯣꯏ ꯑꯅꯤꯅ ꯀꯞꯄꯒ ꯂꯥꯎꯕꯒ ꯇꯧꯕꯗꯨꯗ ꯃꯃꯥꯗꯨ ꯈꯥꯡꯕ ꯉꯝꯗ꯭ꯔꯦ꯫ ꯑꯗꯨꯒ ꯍꯥꯏꯔꯛꯏ, "ꯐꯔꯦ ꯑꯗꯨꯗꯤ ꯅꯈꯣꯏ ꯑꯅꯤ, ꯑꯩꯅ ꯄꯥꯏꯔꯤꯕ ꯁꯨꯛ ꯑꯁꯤꯗꯒꯤ ꯁꯪ ꯃꯆꯥꯁꯤ ꯂꯥꯟꯅ ꯂꯪꯉꯨ꯫ ꯀꯔꯤꯒꯨꯝꯕ ꯁꯪꯁꯤ ꯂꯥꯟꯊꯣꯛꯄ ꯉꯝꯂꯕꯗꯤ ꯑꯩꯒꯤ ꯏꯆꯥꯅꯤ, ꯉꯝꯗꯕꯗꯨꯗꯤ ꯑꯩꯒꯤ ꯏꯆꯥ ꯅꯠꯇꯦ." ꯑꯁꯤ ꯍꯥꯏꯗꯨꯅ ꯃꯆꯥ ꯑꯅꯤꯗ ꯐꯧ ꯁꯨꯅꯕ ꯁꯨꯛ ꯑꯃ ꯁꯤꯟꯅꯔꯝꯃꯤ꯫ ꯃꯆꯥꯅꯨꯄꯤ ꯑꯗꯨꯗꯤ ꯃꯄꯥꯡꯒꯜ ꯆꯥꯎꯔꯕꯅꯤꯅ ꯏꯔꯥꯏ ꯂꯥꯏꯅ ꯁꯨꯛ ꯑꯗꯨ ꯂꯪꯗꯨꯅ ꯁꯪꯗꯨ ꯂꯥꯟꯊꯣꯛꯂꯝꯃꯤ꯫ ꯑꯗꯨꯕꯨ ꯃꯆꯥꯅꯨꯄꯥꯗꯨꯗꯤ ꯑꯉꯥꯡ ꯑꯣꯏꯔꯤꯕꯅꯤꯅ ꯁꯪꯗꯨ ꯂꯥꯟꯊꯣꯛꯄ ꯉꯝꯂꯝꯗꯦ꯫ ꯑꯗꯨꯗꯒꯤꯗꯤ ꯃꯃꯥꯅ ꯂꯩꯁꯥꯕꯤ ꯑꯗꯨ ꯃꯆꯥꯅꯤ ꯍꯥꯏꯅ ꯂꯧꯁꯤꯟꯈꯤ, ꯑꯗꯨꯒ ꯅꯨꯄꯥ ꯃꯆꯥ ꯑꯗꯨꯕꯨꯅ ꯃꯆꯥ ꯅꯠꯇꯦ ꯍꯥꯏꯅ ꯏꯟꯊꯣꯛꯈꯤꯔꯝꯃꯤ꯫ ꯅꯨꯄꯥ ꯃꯆꯥ ꯑꯗꯨ ꯃꯄꯨꯛꯅꯤꯡ ꯅꯨꯡꯁꯤꯗꯨꯅ ꯀꯞꯂꯤ ꯀꯞꯂꯤ ꯇꯧꯗꯨꯅ ꯂꯦꯞꯂꯝꯃꯤ꯫ ꯃꯇꯧꯗꯨ ꯎꯕꯗ ꯃꯆꯦꯅ ꯍꯥꯏꯔꯛꯏ, "ꯏꯕꯨꯡꯉꯣ, ꯅꯪ ꯀꯔꯤꯃꯠꯇ ꯅꯨꯡꯉꯥꯏꯇꯕ ꯄꯣꯛꯂꯨꯔꯅꯨ꯫ ꯑꯥꯗ ꯃꯅꯤꯡꯗ ꯂꯩꯔꯤꯕ ꯁꯪ ꯑꯁꯤꯗ ꯅꯪ ꯃꯇꯝ ꯈꯔ ꯂꯩꯔꯣ꯫ ꯏꯆꯦꯅ ꯅꯨꯃꯤꯠ ꯈꯨꯗꯤꯡꯒꯤ ꯅꯪꯒꯤ ꯆꯥꯅꯕ ꯆꯥꯛ ꯏꯟꯁꯥꯡ ꯄꯨꯔꯛꯀꯅꯤ." ꯑꯁꯨꯝꯅ ꯃꯇꯝ ꯈꯔ ꯍꯧꯈ꯭ꯔꯦ꯫ ꯅꯣꯡꯃꯗꯤ ꯃꯆꯦꯅ ꯊꯤꯜꯂꯛꯄ ꯆꯥꯛ ꯏꯟꯁꯥꯡ ꯑꯗꯨ ꯃꯥꯅ ꯆꯥꯗ꯭ꯔꯤꯉꯩꯗ ꯀ꯭ꯋꯥꯛ ꯑꯃꯅ ꯂꯥꯛꯇꯨꯅ ꯆꯥꯊꯣꯛꯈ꯭ꯔꯦ꯫ ꯃꯁꯤꯒꯤ ꯋꯥꯈꯜ ꯅꯨꯡꯉꯥꯏꯇꯗꯨꯅ ꯂꯩꯔꯤꯉꯩꯗ ꯃꯆꯦꯅ ꯆꯥꯛ ꯏꯟꯁꯥꯡ ꯑꯃꯨꯛ ꯊꯤꯜꯂꯛꯂꯝꯃꯤ꯫ ꯇꯥꯟꯖꯥꯗꯨꯗ ꯃꯍꯥꯛꯅ ꯃꯆꯦꯗ ꯍꯥꯏꯖꯔꯛꯏ, "ꯏꯆꯦꯅ ꯉꯔꯥꯡ ꯊꯤꯜꯂꯛꯂꯝꯕ ꯆꯥꯛ ꯏꯟꯁꯥꯡ ꯑꯗꯨ ꯀ꯭ꯋꯥꯛ ꯑꯃꯅ ꯆꯥꯊꯣꯛꯈ꯭ꯔꯦ꯫ ꯑꯗꯨꯅ ꯉꯁꯤꯗꯤ ꯀ꯭ꯋꯥꯛ ꯑꯗꯨ ꯐꯥꯅꯅꯕ ꯏꯆꯦꯗꯒꯤ ꯁꯝꯂꯥꯡ 9 ꯐꯣꯏꯍꯧꯕ ꯇꯥꯔꯦ." ꯑꯁꯤ ꯍꯥꯏꯗꯨꯅ ꯃꯆꯦꯗꯒꯤ ꯁꯝꯂꯥꯡ 9 ꯂꯧꯍꯧꯗꯨꯅ ꯃꯍꯥꯛꯅ ꯑꯔꯦꯝꯕ ꯆꯥꯛ ꯏꯟꯁꯥꯡ ꯑꯗꯨꯒꯤ ꯃꯊꯛꯇ ꯂꯥꯡ ꯁꯥꯗꯨꯅ ꯊꯥꯛꯂꯦ꯫ ꯉꯥꯏꯍꯥꯛꯀꯤ ꯃꯇꯨꯡꯗ ꯀ꯭ꯋꯥꯛ ꯑꯗꯨ ꯄꯥꯏꯔꯛꯇꯨꯅ ꯆꯥꯛ ꯏꯟꯁꯥꯡ ꯑꯗꯨ ꯆꯥꯔꯔꯦ꯫ ꯑꯗꯨꯕꯨ ꯑꯉꯛꯄ ꯑꯃꯅ, ꯀ꯭ꯋꯥꯛ ꯑꯗꯨꯅ ꯄꯥꯏꯊꯣꯛꯀꯦ ꯇꯧꯕꯗ ꯁꯣꯟꯈ꯭ꯔꯕ ꯁꯝꯂꯥꯡ ꯑꯗꯨꯗ ꯃꯈꯣꯡ ꯑꯅꯤꯗꯨ ꯄꯟꯗꯨꯅ ꯄꯥꯏꯊꯣꯛꯄ ꯉꯝꯗ꯭ꯔꯦ꯫ ꯇꯥꯟꯖꯥꯗꯨꯗ ꯅꯨꯄꯥ ꯃꯆꯥ ꯑꯗꯨ ꯆꯦꯟꯁꯤꯜꯂꯛꯇꯨꯅ ꯀ꯭ꯋꯥꯛ ꯑꯗꯨ ꯐꯥꯔꯝꯃꯤ꯫ ꯃꯍꯥꯛꯅ ꯀ꯭ꯋꯥꯛ ꯑꯗꯨ ꯃꯉꯛ ꯂꯩꯊꯠꯇꯨꯅ ꯍꯥꯠꯀꯦ ꯍꯦꯛ ꯇꯧꯕꯃꯛꯇꯗ ꯀ꯭ꯋꯥꯛ ꯑꯗꯨꯅ ꯍꯥꯏꯔꯛꯏ, "ꯅꯨꯄꯥ ꯃꯆꯥ, ꯅꯪ ꯑꯩꯕꯨ ꯍꯥꯠꯄꯤꯒꯅꯨ꯫ ꯑꯩ ꯅꯉꯣꯟꯗ ꯊꯣꯛꯎ ꯍꯥꯏꯕꯗ ꯊꯣꯛꯎ ꯌꯥꯕ ꯈꯨꯗꯣꯞ ꯌꯥꯏꯑꯣꯏꯕ ꯑꯗꯨ ꯄꯤꯒꯦ." ꯃꯁꯤ ꯇꯥꯕꯗꯒꯤ ꯅꯨꯄꯥ ꯃꯆꯥ ꯑꯗꯨꯅ ꯀ꯭ꯋꯥꯛꯇꯒꯤ ꯈꯨꯗꯣꯞ ꯌꯥꯏꯑꯣꯏꯕ ꯂꯧꯍꯧꯔꯕ ꯃꯇꯨꯡꯗ ꯀ꯭ꯋꯥꯛ ꯑꯗꯨ ꯊꯥꯗꯣꯛꯄꯤꯈꯤꯔꯝꯃꯤ꯫ ꯑꯗꯨꯗꯒꯤ ꯅꯨꯄꯥ ꯃꯆꯥ ꯑꯗꯨꯅ ꯃꯍꯥꯛꯅ ꯄꯥꯏꯔꯤꯕ ꯈꯨꯗꯣꯞ ꯌꯥꯏꯑꯣꯏꯕꯗꯨ ꯂꯪꯗꯨꯅ ꯐꯖꯔꯕ ꯌꯨꯝ ꯑꯃ ꯊꯣꯛꯍꯜꯂꯦ, ꯑꯗꯨꯒ ꯌꯨꯝꯗꯨꯗ ꯃꯍꯥꯛ ꯅꯨꯡꯉꯥꯏꯅ ꯂꯩꯔꯦ꯫ ꯃꯊꯪꯒꯤ ꯅꯨꯃꯤꯠꯇ ꯃꯆꯦꯅ ꯆꯥꯛ ꯊꯤꯟꯕ ꯂꯥꯛꯄꯗ ꯂꯩꯔꯝꯂꯤꯕ ꯁꯛꯇꯝꯁꯤꯡꯗꯨ ꯎꯕꯗ ꯃꯆꯦ ꯑꯗꯨ ꯄꯨꯡꯉꯛ ꯉꯛꯈ꯭ꯔꯦ꯫ ꯃꯧꯄ꯭ꯋꯥ ꯅꯤꯄꯥꯅ ꯍꯥꯏꯔꯛꯏ, "ꯏꯆꯦꯁꯨ ꯉꯁꯤꯗꯒꯤ ꯑꯩꯒ ꯂꯩꯃꯤꯟꯅꯔꯁꯤ꯫ ꯁꯤꯗꯒꯤꯗꯤ ꯏꯆꯦꯒ ꯑꯩꯈꯣꯏ ꯑꯋꯥꯠꯄ ꯑꯃꯠꯇ ꯂꯩꯇꯅ ꯅꯨꯡꯉꯥꯏꯅ ꯂꯩꯔꯒꯗꯕꯅꯤ." ꯑꯁꯤ ꯍꯥꯏꯗꯨꯅ ꯋꯥꯔꯤ ꯄꯨꯝꯕ ꯃꯆꯦꯗ ꯂꯤꯔꯝꯃꯤ꯫ ꯃꯇꯝ ꯈꯔ ꯂꯩꯔꯒ ꯅꯣꯡꯃꯗꯤ
ꯃꯆꯤꯟ ꯃꯧꯄ꯭ꯋꯥꯅ ꯃꯄꯥꯇꯣꯟ ꯑꯃꯗꯤ ꯑꯄꯣꯛꯄꯤ ꯃꯃꯥꯒꯤ ꯃꯅꯥꯛꯇ ꯂꯥꯛꯇꯨꯅ ꯃꯈꯣꯏ ꯑꯅꯤꯕꯨ ꯆꯥꯛ ꯑꯃꯨꯛꯇꯪ ꯀꯧꯖꯒꯦ ꯍꯥꯏꯖꯔꯝꯃꯤ꯫ ꯃꯗꯨꯗ ꯌꯥꯕꯤꯔꯗꯨꯅ ꯃꯊꯪꯒꯤ ꯅꯨꯃꯤꯠꯇ ꯆꯥꯛ ꯀꯧꯕ ꯍꯥꯏꯅ ꯂꯦꯞꯅꯔꯝꯃꯤ꯫ ꯅꯣꯡꯉꯥꯜꯂꯦ꯫ ꯅꯨꯄꯥ ꯃꯆꯥ ꯑꯗꯨꯅ ꯑꯌꯨꯛ ꯉꯟꯅ ꯍꯧꯒꯠꯇꯨꯅ ꯎꯔꯛ ꯋꯥꯔꯛ ꯆꯪꯗꯨꯅ ꯎꯇꯣꯡ ꯑꯅꯤꯈꯛꯇ ꯃꯍꯥꯛꯅ ꯈꯣꯏ ꯐꯥꯗꯨꯅ ꯍꯥꯞꯆꯤꯜꯂꯦ꯫ ꯎꯇꯣꯡ ꯑꯅꯤꯗꯨ ꯈꯣꯏꯅ ꯄꯤꯛ ꯊꯜꯂꯕ ꯃꯇꯝꯗ ꯃꯈꯨꯝ ꯆꯦꯠꯅ ꯈꯨꯝꯖꯤꯜꯂꯒ ꯌꯨꯝꯂꯣꯝꯗ ꯂꯥꯛꯂꯦ꯫ ꯃꯍꯥꯛꯅ ꯌꯨꯝ ꯌꯧꯔꯕ ꯃꯇꯨꯡ ꯉꯥꯏꯍꯥꯛ ꯂꯩꯔꯒ ꯃꯄꯥꯇꯣꯟ ꯑꯃꯗꯤ ꯃꯈꯣꯏꯒꯤ ꯃꯃꯥ ꯌꯥꯝꯅ ꯀꯦꯅ ꯅꯣꯛꯂꯗꯨꯅ ꯂꯥꯛꯂꯝꯃꯤ꯫ ꯃꯆꯤꯟ ꯃꯧꯄ꯭ꯋꯥ ꯊꯣꯛꯇꯨꯅ ꯃꯈꯣꯏꯕꯨ ꯑꯣꯛꯂꯦ꯫ ꯑꯗꯨꯒꯤ ꯃꯇꯨꯡꯗ ꯅꯨꯄꯥ ꯃꯆꯥ ꯑꯗꯨꯅ ꯃꯍꯥꯛꯀꯤ ꯈꯨꯗꯣꯞ ꯌꯥꯏꯑꯣꯏꯕ ꯁꯤꯖꯤꯟꯅꯗꯨꯅ ꯌꯥꯝꯂꯕ ꯃꯊꯦꯜ ꯂꯨꯀꯣꯏ ꯊꯣꯛꯍꯜꯂꯦ꯫ ꯃꯊꯦꯜ ꯂꯨꯀꯣꯏꯁꯤꯡ ꯑꯗꯨ ꯄꯨꯟꯅ ꯆꯥꯃꯤꯟꯅꯔꯕ ꯃꯇꯨꯡꯗ ꯉꯥꯏꯍꯥꯛ ꯄꯣꯊꯥꯅꯔꯦ꯫ ꯅꯨꯃꯤꯗꯥꯡ ꯋꯥꯏꯔꯝ ꯌꯧꯁꯤꯜꯂꯛꯂꯕꯗ ꯃꯇꯩ ꯃꯅꯥꯎ ꯑꯅꯤꯗꯨ ꯆꯠꯂꯒꯦ ꯍꯥꯏꯅ ꯊꯣꯔꯛꯂꯦ꯫ ꯇꯥꯟꯖꯥꯗꯨꯗ ꯅꯨꯄꯥ ꯃꯆꯥ ꯑꯗꯨꯅ ꯆꯦꯟꯊꯣꯔꯛꯇꯨꯅ ꯈꯣꯏ ꯎꯇꯣꯡ ꯑꯅꯤꯗꯨ ꯑꯃꯃꯝ ꯃꯃꯥꯒ ꯃꯄꯥꯇꯣꯟꯒꯗ ꯄꯤꯔꯛꯏ꯫ ꯑꯗꯨꯒ ꯍꯥꯏꯔꯛꯏ, ꯕꯕꯥ, ꯏꯃꯥ, ꯑꯩꯅ ꯄꯤꯖꯔꯤꯕ ꯎꯇꯣꯡ ꯑꯅꯤꯁꯤ ꯑꯃ꯭ꯔꯤꯠꯇ ꯉꯥꯛꯇꯅꯤ꯫ ꯍꯣꯔꯦꯟ ꯂꯝꯕꯤꯗ ꯕꯕꯥꯒ ꯏꯃꯥꯒ ꯃꯇꯝ ꯑꯃꯠꯇꯗ ꯆꯞ ꯃꯥꯟꯅꯅ ꯊꯛꯄꯤꯌꯨ꯫ ꯃꯁꯤꯕꯨ ꯊꯛꯂꯕꯗꯤ ꯑꯣꯃꯣꯔ ꯁꯣꯏꯗꯅ ꯑꯣꯏꯒꯅꯤ꯫ ꯑꯁꯨꯝꯅ ꯅꯨꯄꯥ ꯃꯆꯥꯗꯨ ꯂꯩꯍꯧꯔꯦ꯫ ꯈꯔ ꯆꯠꯂꯒ ꯃꯇꯩ ꯃꯅꯥꯎꯗꯨ ꯉꯁꯥꯏ ꯃꯆꯥꯅꯨꯄꯥꯅ ꯄꯤꯔꯛꯈꯤꯕ ꯎꯇꯣꯡ ꯑꯗꯨ ꯈꯪꯅꯤꯡ ꯅꯤꯡꯁꯤꯡꯂꯛꯇꯨꯅ ꯃꯈꯨꯝ ꯍꯥꯡꯗꯣꯛꯂꯒ ꯆꯞ ꯃꯥꯟꯅꯅ ꯃꯈꯅꯥꯎꯁꯤꯡꯗ ꯍꯩꯖꯤꯟꯈ꯭ꯔꯦ꯫ ꯑꯗꯨꯗꯒꯤꯗꯤ ꯈꯣꯏꯁꯤꯡ ꯑꯗꯨꯅ ꯃꯕꯨꯛ ꯃꯅꯨꯡꯗ ꯆꯤꯛꯇꯨꯅ ꯃꯈꯣꯏ ꯑꯅꯤꯃꯛ ꯂꯩꯃꯥꯏꯗ ꯊꯔꯣ ꯑꯣꯜꯂꯦ꯫ ꯉꯥꯏꯍꯥꯛꯀꯤ ꯃꯇꯨꯡꯗ ꯈꯥꯡꯕ ꯉꯝꯗ꯭ꯔꯗꯨꯅ ꯃꯕꯥꯅꯤꯃꯛ ꯊꯋꯥꯏ ꯊꯥꯈ꯭ꯔꯦ꯫ ꯁꯣꯝꯗꯅ ꯃꯆꯤꯟ ꯃꯧꯄ꯭ꯋꯥꯗꯨ ꯈꯨꯗꯣꯞ ꯌꯥꯏꯑꯣꯏꯕꯗꯨꯒꯤ ꯃꯇꯦꯡꯅ ꯑꯋꯥꯠ ꯑꯄꯥ ꯂꯩꯇꯅ ꯅꯨꯡꯉꯥꯏꯅ ꯄꯥꯟꯈꯤ꯫ ꯃꯌꯥꯝꯅ ꯑꯩꯒꯤ ꯆꯦꯅꯦꯜ ꯑꯁꯤꯕꯨ ꯁꯄꯣꯔꯠ ꯇꯧꯕꯤꯗꯨꯅ ꯁꯕꯁꯀ꯭ꯔꯥꯏꯕ ꯇꯧꯕꯤꯌꯨ꯫ ꯂꯣꯏꯅꯅ ꯂꯥꯏꯛ ꯑꯃꯁꯨꯡ ꯁꯤꯌꯥꯔꯁꯨ ꯇꯧꯕꯤꯌꯨ꯫